ꯍꯧꯔꯅꯤ ꯍꯧꯔꯅꯤ ꯑꯉꯥꯡꯅ ꯋꯥ ꯅꯪꯗꯤ ꯑꯣꯏꯔꯤꯕꯅꯤꯅ ꯅꯪꯗꯤ ꯁ꯭ꯀꯨꯜꯗ ꯆꯠꯂꯒ ꯃꯔꯨꯞꯁꯤꯡꯒ ꯁꯥꯟꯅꯅꯤꯡꯕ ꯐꯥꯎꯔꯝꯒꯅꯤ Pamde, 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 ꯑꯩꯈꯣꯏ ꯄꯥꯝꯗꯦ ꯂꯥꯏꯔꯤꯛꯇ ꯐꯨꯛꯇꯨꯅ ꯄꯨꯂꯤꯁ ꯑꯣꯐꯤꯁꯔ ꯍꯥꯏꯕꯗꯨ ꯃꯗꯨꯅ ꯑꯣꯏꯔꯒꯅ ꯀꯥꯟꯅꯒꯕ ꯑꯣꯏꯕ ꯃꯥꯜꯂꯤ ꯌꯦꯍꯦ ꯂꯥꯏꯔꯤꯛ ꯀꯟꯅ ꯇꯝꯁꯤ ꯑꯩꯈꯣꯏ ꯇꯝꯁꯤ ꯇꯤꯚꯤ ꯂꯩꯔꯒ ꯁꯥꯟꯅꯕꯅ ꯑꯗꯨꯝ ꯐꯔꯣꯏ ꯁꯥꯟꯅꯁꯨ ꯁꯥꯟꯅꯧ ꯂꯥꯏꯔꯤꯛꯁꯨ ꯇꯧ ꯃꯔꯝꯁꯨ ꯃꯣꯛꯎ ꯕꯕꯥꯅ ꯍꯥꯏꯕꯁꯨ ꯏꯜꯂꯨ ꯃꯃꯥꯅ ꯍꯥꯏꯕꯁꯨ ꯏꯜꯂꯨ ꯀꯣ ꯗꯗꯥꯅ ꯍꯥꯏꯕꯁꯨ ꯏꯜꯂꯨ ꯀꯣ Come on ꯂꯥꯏꯔꯤꯛ ꯇꯧꯔꯤꯉꯩꯗ ꯆꯥꯡ ꯅꯥꯏꯅ ꯇꯧꯒꯗꯕꯅꯤ Oh yeah ꯆꯥꯔꯤꯉꯩꯗ ꯆꯥꯡ ꯅꯥꯏꯅ ꯆꯥꯒꯗꯕꯅꯤ Oh yeah ꯆꯥꯒꯗꯧꯅꯤ ꯂꯣꯛꯗꯥꯎꯟ ꯃꯅꯨꯡ ꯑꯣꯏꯕꯅꯤꯅ ꯂꯩꯀꯥꯏ ꯋꯥꯡꯃꯗ ꯀꯣꯏꯕ ꯌꯥꯗ꯭ꯔꯦ ꯃꯔꯨꯞꯁꯤꯡꯁꯨ ꯎꯕ ꯐꯪꯗ꯭ꯔꯦ ꯃꯃꯥ ꯕꯕꯥꯅꯒ ꯀꯣꯏꯕ ꯒꯥꯔꯤ ꯃꯥꯡꯗ ꯇꯣꯡꯍꯜꯂꯒ ꯎꯈꯤꯗꯕ ꯀꯨꯏꯔꯦ ꯊꯣꯡꯒꯥꯟ ꯎꯈꯤꯗꯔꯦ ꯕꯖꯥꯔ ꯎꯈꯤꯗꯔꯦ ꯑꯆꯥꯄꯣꯠꯁꯨ ꯆꯥꯕ ꯐꯪꯈꯤꯗꯔꯦ ꯀꯃꯥ ꯑꯗꯨꯕꯨ ꯑꯩꯈꯣꯏꯗꯤ ꯀꯅꯥꯒꯨꯝꯕ ꯈꯪꯗꯕꯤꯗ ꯏꯃꯥꯏꯀꯩ ꯂꯥꯛꯄ ꯑꯐꯠꯇꯕ ꯀꯣꯔꯣꯅꯥ ꯄꯛꯄ ꯑꯣꯏꯔꯝꯂꯕꯗꯤ ꯑꯩꯈꯣꯏ ꯄꯥꯏꯍꯜꯂꯒ ꯁꯦꯅꯤꯇꯥꯏꯖꯔꯗꯣ ꯑꯗꯨ ꯈꯨꯠꯇ ꯀꯥꯞꯁꯤꯟꯒꯗꯕꯅꯤ yeah. Oh